ꯍꯜꯂꯣ ꯃꯌꯥꯝ, ꯃꯌꯥꯝ ꯀꯃꯥꯏꯅ ꯇꯧꯅꯔꯤ? ꯃꯌꯥꯝ ꯑꯩꯈꯣꯏꯁꯨ ꯅꯨꯡꯉꯥꯏꯔꯤ꯫ ꯃꯌꯥꯝ, ꯅꯍꯥꯟ ꯑꯅꯨ ꯈꯨꯃꯟ ꯂꯥꯛꯑꯝꯕꯗꯣ, ꯑꯅꯨ ꯈꯨꯃꯟꯅ ꯀꯣꯝꯄ꯭ꯔꯦꯛꯀ ꯑꯂꯨ ꯃꯆꯥꯒ ꯄꯨꯕꯤꯔꯛꯏꯀꯣ꯫ ꯑꯗꯣ ꯀꯣꯝꯄ꯭ꯔꯦꯛꯇꯣ ꯉꯁꯤ ꯆꯝꯊꯣꯡ ꯊꯣꯡꯒꯦ ꯇꯧꯔꯤ, ꯑꯦꯟ ꯑꯂꯨ ꯃꯆꯥꯁꯤꯅ ꯉꯧꯔ ꯆꯥꯒꯦꯀꯣ꯫ ꯑꯂꯨ ꯃꯆꯥꯁꯦ ꯆꯍꯤ ꯀꯌꯥꯕꯨ ꯐꯥꯔꯝꯃꯅꯤ, ꯑꯩ ꯅꯤꯡꯕꯨ ꯅꯤꯡꯁꯤꯡꯗꯔꯦ ꯀꯔꯝꯕ ꯃꯇꯝꯗ ꯆꯥꯈꯤꯕ ꯍꯥꯏꯅꯀꯣ꯫ ꯑꯗꯣ ꯑꯩꯅ ꯑꯅꯨ ꯈꯨꯃꯟꯗ ꯃꯦꯟꯁꯟ ꯇꯧꯈꯤꯕꯅꯦꯕꯀꯣ, ꯀꯤ ꯑꯩ ꯑꯂꯨ ꯃꯆꯥ ꯌꯥꯝ ꯆꯥꯅꯤꯡꯉꯤ, ꯀꯨꯏꯔꯦ ꯆꯥ ꯐꯪꯗꯕ ꯍꯥꯏꯅ꯫ ꯑꯗꯣ ꯑꯅꯨ ꯈꯨꯃꯟꯅ ꯑꯩꯒꯤꯗꯃꯛꯇ ꯑꯂꯨ ꯃꯆꯥ ꯄꯨꯕꯤꯔꯛꯏꯀꯣ꯫ ꯑꯗꯣ ꯑꯂꯨ ꯃꯆꯥꯁꯦ ꯉꯧꯔꯒ ꯆꯥꯗꯣꯏꯅꯤ꯫ ꯑꯗꯩ ꯀꯝꯄ꯭ꯔꯦꯛ ꯆꯝꯊꯣꯡ ꯑꯃꯒ꯫ ꯑꯗꯨꯗꯨꯅ ꯃꯝꯗꯤ ꯃꯝꯃꯦ, ꯃꯄꯥꯟꯁꯦ ꯃꯝꯁꯤꯜꯂꯛꯑꯦ꯫ ꯃꯊꯛ ꯑꯝꯇꯪ ꯀꯥꯔꯨꯒꯦ, ꯆꯦꯅꯝ ꯈꯤꯇꯪ ꯍꯦꯛꯄꯒꯦꯀꯣ꯫ ꯆꯦꯅꯝꯁꯦ ꯑꯂꯨ ꯃꯆꯥ ꯉꯧꯕꯗ ꯆꯦꯅꯝꯅ ꯉꯧꯕꯗꯨꯅ ꯍꯥꯎꯕ ꯍꯦꯜꯂꯤꯗꯅ, ꯑꯗꯨꯗꯨꯅ ꯆꯦꯅꯝ ꯑꯝꯇ ꯍꯦꯛꯎꯒꯦ꯫ ꯐꯪꯅꯁꯤ ꯑꯗꯨꯝꯀꯣ꯫ ꯃꯌꯥꯝ ꯃꯊꯛ ꯀꯥꯔꯦꯀꯣ, ꯁꯟꯙꯥ ꯇꯥꯁꯜꯂꯛꯑꯦ꯫ ꯃꯊꯛꯀꯤ ꯚ꯭ꯌꯨ ꯃꯌꯥꯝꯁꯦ ꯐꯖꯗ꯭ꯔꯥ? ꯁꯣꯝꯗꯅ ꯌꯨꯂꯤꯌꯥ, ꯉꯥꯔꯤ ꯌꯥꯝꯐꯝ꯫ ꯁꯤꯒꯤ ꯁꯥꯒꯔꯤꯀꯥ ꯔꯤꯖꯣꯔꯠꯇꯣ ꯎꯕꯅꯦ꯫ ꯈꯪꯉꯁꯨ꯫ ꯁꯤ ꯂꯥꯏꯠ ꯈꯔ ꯀꯥꯞꯄꯤꯁꯦ, ꯁꯤ ꯁꯥꯒꯔꯤꯀꯥ ꯔꯤꯖꯣꯔꯠꯀꯤ ꯃꯐꯝꯗꯨꯅꯤ꯫ ꯁꯣꯝꯗꯅ ꯏꯁꯤꯡꯒꯤ ꯇꯦꯡꯀꯤ ꯀꯩꯀꯥ ꯃꯊꯛꯇ ꯂꯩꯈ꯭ꯔꯦꯀꯣ꯫ ꯃꯤ ꯁꯟꯙꯥꯒꯤ ꯙꯨꯞ ꯊꯥꯕꯒꯤ, ꯂꯥꯏ ꯈꯨꯔꯨꯝꯕꯒꯤ ꯀꯥꯡꯁꯤ ꯃꯈꯣꯟ ꯃꯌꯥꯝ ꯇꯥꯔꯦ꯫ ꯖꯨꯂꯤꯌꯥ, ꯑꯁꯤꯅꯤꯌꯦ ꯅꯤꯝ ꯄꯥꯝꯕꯤꯗꯣ꯫ ꯅꯪꯅ ꯅꯤꯝ ꯄꯥꯝꯕꯤ ꯎꯗꯦ ꯍꯥꯏꯕꯗꯣ꯫ ꯁꯤ ꯂꯩꯔꯦ꯫ ꯇꯨ, ꯁꯤ ꯅꯤꯝ ꯄꯥꯝꯕꯤꯅꯤ꯫ ꯁꯤ ꯅꯤꯝ ꯄꯥꯝꯕꯤꯗꯨ ꯊꯥꯏ, ꯅꯍꯥꯟꯗꯒꯤ ꯊꯥꯔꯕꯅꯤ꯫ ꯖꯨꯂꯤꯌꯥꯅ ꯀꯗꯥꯏ ꯊꯥꯏꯅꯣ ꯈꯪꯗꯦ꯫ ꯁꯤꯒ ꯏꯆꯥꯎ ꯂꯤꯟꯒ ꯑꯣꯏꯔꯗꯤ ꯆꯤꯛꯅ ꯁꯤꯒꯅꯤꯒ ꯍꯥꯏꯗꯣ ꯑꯗꯨꯅꯤꯕ꯫ ꯑꯁꯨꯛ ꯌꯥꯝ ꯆꯥꯎꯅ ꯂꯩꯔꯤꯁꯦ ꯃꯥ ꯎꯗꯦ꯫ ꯁꯤꯒꯅ ꯇꯣꯅꯤꯡꯈꯣꯛ ꯀꯩꯀꯥ ꯂꯩꯔꯦ꯫ ꯂꯩ, ꯅꯨꯡꯁꯤ ꯍꯤꯗꯥꯛ, ꯌꯦꯅꯝ꯫ ꯐꯔꯦ ꯃꯌꯥꯝ, ꯌꯦꯅꯝꯁꯨ ꯂꯦꯟꯒꯦ, ꯑꯝꯇꯪ ꯌꯦꯡꯃꯤꯟꯅꯁꯤ꯫ ꯅꯨꯡꯁꯤꯠꯁꯨ ꯂꯤꯔꯤ ꯂꯤꯔꯤ ꯁꯤꯠꯂꯤ꯫ ꯐꯖꯅ ꯅꯨꯡꯉꯥꯏꯌꯦ ꯃꯊꯛꯁꯦ, ꯅꯨꯡꯁꯤꯠꯁꯦ꯫ ꯑꯏꯪꯕ ꯅꯨꯡꯁꯤꯠ ꯂꯥꯛꯑꯦ꯫ ꯇꯨꯔꯦꯟꯁꯨ ꯌꯥꯝꯅ ꯍꯦꯟꯅ ꯊꯥꯞꯇꯦꯕꯀꯣ, ꯕꯣꯔꯥꯛ ꯇꯨꯔꯦꯟꯗꯨꯁꯨ, ꯁꯗꯔꯘꯥꯠꯀꯤ, ꯅꯠꯇ꯭ꯔꯥ? ꯃꯥꯅꯤ꯫ ꯑꯗꯨꯗꯨꯅ ꯅꯨꯡꯁꯤꯠ ꯑꯏꯪꯕ ꯑꯗꯨꯝ ꯂꯥꯛꯑꯦꯕ꯫ ꯏꯃꯨꯡꯗ ꯂꯩꯔꯒꯗꯅꯦ ꯑꯗꯨꯝ ꯁꯥꯒꯠꯂꯤꯁꯦ, ꯃꯊꯛ ꯀꯥꯔꯒꯗꯤ ꯌꯥꯝ ꯏꯪꯉꯤ꯫ ꯏꯃꯨꯡꯗꯗꯤ AC ꯊꯥꯗ꯭ꯔꯗꯤ ꯃꯥꯅꯦ ꯂꯩꯕ ꯉꯝꯗꯕꯒꯤ ꯐꯤꯕꯝ ꯑꯣꯏꯌꯦ꯫ ꯍꯟꯗꯛ ꯈꯔꯅꯤꯁꯦ ꯐꯖꯅ ꯁꯥꯏ꯫ ꯌꯥꯔꯅꯤꯀꯣ ꯌꯦꯅꯝꯁꯦ? ꯌꯥꯔꯕꯁꯦ? ꯌꯥꯔꯅꯤ꯫ ꯌꯥꯔꯅꯤ꯫ ꯁꯤꯒꯗꯤ ꯌꯥꯝ ꯂꯤꯛꯅ ꯍꯧꯋꯦ ꯑꯩꯈꯣꯏ ꯑꯥꯗꯅ ꯄꯨꯔꯥ ꯋꯥꯏꯜꯗ ꯅꯥꯄꯤ ꯍꯧꯕ ꯑꯗꯨꯃꯥꯏꯅ ꯍꯧꯔꯤ꯫ ꯃꯌꯥꯝ, ꯆꯨꯝꯁꯦ ꯁꯥꯕ ꯂꯣꯏꯗ꯭ꯔꯤꯕꯅꯤꯅ ꯁꯤꯒꯁꯦ ꯑꯗꯨꯝ ꯃꯣꯠꯂꯤꯀꯣ꯫ ꯑꯁꯣꯝꯗ ꯁꯥꯕ ꯈꯔ ꯋꯥꯠꯂꯤꯕ, ꯑꯗꯨꯗꯨꯅ ꯑꯗꯨꯝ ꯆꯥꯏꯔꯦ, ꯂꯣꯏꯁꯤꯟꯕ ꯉꯝꯗꯔꯦ꯫ ꯐꯅ ꯁꯨꯠꯇꯣꯛꯑꯁꯨ ꯑꯗꯨꯝ ꯆꯥꯏꯕꯀꯣ꯫ ꯊꯕꯛ ꯁꯨꯕ ꯂꯣꯏꯗ꯭ꯔꯤꯉꯩꯗꯤ ꯌꯥꯈꯤꯔꯣꯏꯕ꯫ ꯑꯗꯨꯅꯤ ꯊꯕꯛ ꯁꯨꯕ ꯂꯣꯏꯗ꯭ꯔꯤꯉꯩꯗꯤ꯫ ꯑꯗꯩꯗꯤ ꯑꯩꯈꯣꯏꯒꯤ ꯐꯅ ꯂꯣꯏꯁꯤꯜꯂꯁꯨ ꯁꯣꯝꯗꯁꯨ ꯗꯦꯕꯥ ꯍꯣꯏꯒꯤ ꯌꯨꯝ ꯁꯥꯕꯅꯤꯅ ꯃꯣꯏꯒꯤꯁꯨ ꯑꯗꯨꯝ ꯂꯩꯉꯣꯏ ꯎꯐꯨꯟ ꯑꯗꯨꯝ ꯆꯪꯉꯛꯄꯗꯣꯀꯣ꯫ ꯑꯗꯨꯅ ꯑꯩꯈꯣꯏꯒ ꯃꯣꯏꯒ ꯐꯖꯅ ꯄ꯭ꯔꯣꯄꯔꯂꯤ ꯂꯣꯏꯗ꯭ꯔꯤꯐꯥꯎꯗꯤ ꯑꯗꯨꯝ ꯆꯥꯏꯔꯅꯤ ꯈꯔꯗꯤ꯫ ꯐꯅ ꯁꯦꯡꯗꯣꯛꯑꯁꯨ ꯌꯥꯗꯕꯗꯣ꯫ ꯑꯁꯤꯒꯕꯨꯗꯤ ꯃꯤ ꯂꯩꯔꯦ, ꯁꯤꯒꯤ ꯖꯒꯥꯁꯤꯕꯨꯗꯤ꯫ ꯑꯗꯨꯒ ꯑꯁꯤꯒꯤꯁꯤꯅ ꯊꯣꯡ ꯄꯥꯟꯗ꯭ꯔꯤ, ꯍꯌꯦꯡ ꯌꯨꯝꯗꯒꯤ ꯊꯣꯡ ꯁꯥꯔ ꯄꯨꯔꯒ ꯄꯥꯜꯂꯅꯤꯅꯀꯣ꯫ ꯊꯣꯡꯗꯤ ꯁꯥꯕ ꯂꯣꯏꯔꯦ꯫ ꯂꯣꯏꯔꯦ, ꯂꯣꯏꯍꯧꯔꯕꯣ? ꯋꯥꯔꯅꯤꯁ ꯊꯥꯒꯗꯕꯇ ꯉꯥꯏꯔꯦ꯫ ꯑꯣ, ꯑꯗꯨꯅ ꯂꯣꯏꯔꯦ꯫ ꯃꯌꯥꯝ ꯌꯨꯝ ꯚꯔꯥ ꯂꯩꯅꯤꯡꯉꯗꯤ ꯑꯗꯨꯝ ꯀꯣꯟꯇꯦꯛ ꯇꯧꯕꯤꯌꯨ ꯖꯨꯂꯤꯌꯥꯗ꯫ ꯁꯤꯒꯤꯁꯤꯒ 1 BHKꯅꯤ, ꯃꯊꯛꯇꯁꯨ 1 BHKꯅꯤ꯫ ꯑꯗꯣ ꯐꯖꯅ ꯂꯣꯏꯔꯦꯀꯣ꯫ ꯑꯗꯨꯒ ꯖꯁ ꯊꯣꯡ ꯄꯥꯟꯒꯗꯕꯇ ꯉꯥꯏꯔꯦ꯫ ꯑꯗꯣ ꯑꯗꯨꯝ ꯌꯨꯝ ꯚꯔꯥꯒ ꯂꯩꯅꯤꯡꯕ ꯇꯥꯔꯗꯤ ꯁ꯭ꯋꯥꯏ ꯑꯦꯔꯤꯌꯥꯁꯤꯒ, ꯔꯣꯡꯄꯨꯔ ADC ꯒꯣꯂꯤꯒꯤꯁꯤꯒ ꯑꯗꯨꯝ ꯖꯨꯂꯤꯌꯥꯗꯁꯨ ꯀꯣꯟꯇꯦꯛ ꯇꯧꯔꯛꯄ ꯌꯥꯅꯤꯀꯣ꯫ ꯃꯌꯥꯝ, ꯑꯥꯂꯨꯁꯨ ꯁꯦꯝꯕ ꯂꯣꯏꯔꯦꯀꯣ꯫ ꯑꯥꯂꯨ ꯃꯆꯥ ꯖꯦꯅꯝꯁꯤꯒ ꯉꯧꯗꯣꯏꯅꯤ꯫ ꯑꯁꯤꯅ ꯀꯣꯝꯄ꯭ꯔꯦꯛꯀ ꯈꯥꯃꯦꯟ ꯁꯤꯟꯕꯤꯒ, ꯑꯗꯩꯗꯤ ꯏꯂꯤꯁꯥ ꯀꯥꯡꯉꯧ ꯂꯩ, ꯏꯂꯤꯁꯥ ꯚꯖꯥ ꯂꯩꯀꯣ, ꯏꯂꯤꯁꯥꯒ ꯉꯥꯔꯤ ꯀꯩꯀꯥ ꯍꯥꯞꯄꯒ ꯆꯝꯊꯣꯡ ꯊꯣꯡꯒꯦ꯫ ꯑꯗꯨ ꯑꯗꯨꯝ ꯎꯠꯂꯛꯀꯦꯀꯣ꯫ ꯃꯌꯥꯝ, ꯑꯩꯈꯣꯏꯁꯦ ꯀꯟꯅ ꯌꯦꯅꯝ ꯆꯥꯝꯃꯤ ꯍꯧꯖꯤꯛ꯫ ꯃꯥ ꯑꯥꯂꯨ ꯚꯖꯥꯁꯦ, ꯑꯥꯂꯨꯁꯦ ꯉꯧꯅꯕꯒꯤꯗꯃꯛꯇ ꯌꯦꯅꯝꯁꯦ ꯆꯥꯝꯃꯤ꯫ ꯃꯌꯥꯝ, ꯑꯩ ꯈꯤꯇꯪꯗ ꯊꯕꯛ ꯁꯨꯕꯗ ꯃꯣꯜꯂꯦꯕꯀꯣ꯫ ꯑꯩ ꯁꯨꯃꯥꯏꯅ ꯁꯨꯃꯥꯏꯅ ꯆꯥꯝꯕꯗꯣ ꯅꯨꯡꯉꯥꯏꯇꯦꯕ꯫ ꯑꯃꯃꯝꯇ ꯆꯥꯝꯕꯁꯤꯅ ꯑꯩꯒꯤ ꯋꯥꯈꯜ ꯅꯨꯡꯉꯥꯏꯇꯦꯕ ꯇꯧꯋꯦꯕꯀꯣ꯫ ꯑꯗꯨꯗꯨꯅ ꯑꯗꯨꯝ ꯊꯕꯛ ꯅꯪꯗꯕꯅꯤ꯫ ꯑꯗꯨꯝ ꯃꯣꯠꯂꯤ ꯌꯥꯝꯅ꯫ ꯑꯗꯨꯅ ꯃꯤ ꯆꯥꯛꯀꯧꯒꯗꯕꯒ ꯑꯣꯏꯔꯗꯤ ꯅꯨꯡꯗꯥꯡꯗꯒꯤ ꯁꯦꯝꯕ ꯆꯥꯝꯕꯁꯦ ꯑꯗꯨꯝ ꯇꯧꯔꯝꯒꯅꯦꯕ꯫ ꯏꯟꯖꯥꯡ ꯅꯥꯄꯤꯒ ꯆꯥꯝꯊꯣꯛꯑꯝꯗꯅ, ꯁꯦꯝꯗꯣꯛꯑꯝꯗꯅ, ꯁꯦꯂꯦꯠꯀ ꯇꯧꯔꯝꯗꯅ꯫ ꯑꯌꯨꯛ ꯉꯟꯇꯥꯗ ꯄꯨꯝꯅꯃꯛ ꯁꯦꯝꯅ ꯂꯩꯔꯗꯤ ꯑꯌꯨꯛ ꯉꯟꯇꯥꯗ ꯐꯠ ꯂꯥꯎꯅ ꯊꯣꯡꯕꯗꯣ ꯅꯨꯡꯉꯥꯏꯗꯅ꯫ ꯑꯩ ꯌꯥꯝꯅ ꯃꯣꯟꯖꯩ ꯏꯁꯥꯁꯦ꯫ ꯁꯤꯒꯩꯁꯤꯒ ꯇꯤꯜꯍꯧ ꯍꯥꯞꯄꯦ, ꯏꯂꯤꯁꯥ ꯍꯥꯞꯄꯦ, ꯉꯥꯔꯤ ꯍꯥꯞꯄꯦꯀꯣ꯫ ꯉꯥꯔꯤꯗꯤ ꯑꯩꯈꯣꯏꯗꯤ ꯎꯇꯣꯡꯉꯥ ꯍꯥꯏ, ꯃꯅꯤꯄꯨꯔꯗꯅ ꯉꯥꯔꯤ ꯍꯥꯏꯅꯔꯝꯃꯤꯅ ꯑꯗꯨꯝ ꯉꯥꯔꯤ ꯍꯥꯏꯔꯦ꯫ ꯑꯗꯩꯗꯤ ꯑꯩ ꯍꯧꯖꯤꯛ ꯑꯥꯂꯨ ꯚꯖꯥꯁꯨ ꯇꯧꯔꯒꯦ꯫ ꯑꯥꯂꯨꯁꯦ ꯇꯤꯡꯁꯤꯜꯂ ꯊꯝꯃꯦꯀꯣ꯫ ꯆꯥꯝꯗꯤ ꯆꯥꯝꯈ꯭ꯔꯕꯅꯤ, ꯑꯗꯣ ꯑꯃꯨꯛ ꯍꯟꯖꯤꯟ ꯍꯟꯖꯤꯟꯅ ꯆꯥꯝꯒꯦ꯫ ꯆꯦꯅꯝ ꯆꯥꯝꯕ ꯂꯣꯏꯔꯦ꯫ ꯑꯩꯅ ꯁꯤ ꯑꯥꯂꯨꯁꯦ ꯆꯥꯅꯤꯡꯉꯛꯄꯁꯦ ꯀꯌꯥꯝ ꯀꯨꯏꯔꯦ ꯍꯥꯏꯕꯗ ꯍꯥꯏꯐꯝ ꯈꯪꯗꯦꯕ꯫ ꯍꯥꯏꯗꯤ ꯗꯦꯁꯤ ꯑꯥꯂꯨ ꯃꯆꯥꯁꯦ ꯈꯨꯍꯥꯎ ꯑꯃ ꯇꯧꯕꯅꯤꯀꯣ, ꯁꯨꯃꯥꯏꯅ ꯉꯧꯕꯁꯦ꯫ ꯑꯩ ꯀꯌꯥꯝ ꯀꯨꯏꯔꯦ ꯆꯥꯅꯤꯡꯕ꯫ ꯑꯅꯨꯈꯨꯃꯟ, thank you so much ꯑꯩꯒꯤꯗꯃꯛꯇ ꯄꯨꯕꯤꯔꯛꯄꯒꯤ꯫ ꯑꯩ ꯆꯤꯝꯅꯤ ꯊꯥꯒꯦꯀꯣ꯫ ꯃꯌꯥꯝ, ꯈꯥꯡꯁꯦ ꯐꯖꯗꯦ ꯍꯥꯏꯅ ꯀꯩꯅꯣ ꯇꯧꯕꯤꯅꯨꯀꯣ, ꯏꯒꯅꯣꯔ ꯇꯧꯕꯤꯌꯨ꯫ ꯈꯥꯡꯁꯦ ꯃꯜꯂꯦ, ꯂꯩꯕ ꯆꯠꯄ ꯁꯪꯗꯦ꯫ ꯂꯩ ꯂꯩ ꯃꯈꯥꯗ ꯂꯩ, ꯑꯗꯨꯗꯣ ꯑꯁꯤꯁꯤꯅ ꯑꯗꯨꯝ ꯅꯨꯡꯉꯥꯏꯕꯗꯣ, ꯑꯗꯨꯗꯨꯒꯤꯅꯤ꯫ ꯃꯃꯥ! ꯍꯥ? ꯆꯦꯆꯧ ꯊꯕꯛ ꯁꯨꯔꯤ, ꯃꯃꯥꯒꯤ ꯌꯦꯡꯉꯤ꯫ ꯑꯩꯁꯨ ꯌꯨꯝ ꯆꯠꯇ꯭ꯔꯤꯉꯩꯗ ꯕꯖꯥꯔꯗ ꯇꯧꯗꯣꯏꯅꯤ, ꯈꯥꯡ ꯀꯩꯀꯥ, ꯈꯥꯕꯩ ꯀꯩꯀꯥ ꯂꯩꯈꯤꯒꯦ꯫ ꯑꯗꯨꯒ ꯄꯣꯠ ꯆꯩ ꯈꯔ ꯂꯩꯒꯗꯕ ꯂꯩ꯫ ꯁꯣꯄꯤꯡ ꯑꯩꯈꯣꯏ ꯏꯁꯥꯒꯤ ꯁꯨꯝ ꯍꯧꯗ꯭ꯔꯤꯅꯦ, ꯆꯔꯥ ꯆꯥ ꯃꯤꯅ ꯆꯥꯛꯀꯧꯕ ꯆꯠꯄ ꯍꯣꯠꯅꯔꯤꯉꯩꯗ꯫ ꯐꯅꯦꯛ ꯁꯦꯠꯇꯤ ꯈꯔ ꯂꯩꯔꯦ, ꯑꯗꯨꯗꯒꯤꯗꯤ ꯃꯌꯥꯝ ꯍꯥꯞꯄꯛꯑꯦ꯫ ꯑꯃꯅ ꯑꯃꯨꯛ ꯍꯥꯞ, ꯑꯃꯅ ꯑꯃꯨꯛ ꯍꯥꯞ꯫ ꯑꯗꯨꯅ ꯐꯅꯦꯛ ꯁꯦꯠꯇꯤ ꯑꯇꯩ ꯂꯩꯔꯔꯣꯏ꯫ ꯍꯥꯞꯄꯁꯤꯅ ꯌꯥꯝꯃꯟꯈ꯭ꯔꯦ꯫ ꯑꯗꯨ ꯈꯔ ꯍꯌꯦꯡ ꯌꯨꯝ ꯆꯠꯂꯒ ꯇꯥꯏꯍꯜꯂꯅꯤꯀꯣ, ꯕꯤꯀꯣꯖ ꯑꯩꯗꯤ ꯇꯥꯏꯕꯁꯨ ꯍꯩꯇꯦ꯫ ꯑꯗꯨꯅ ꯇꯥꯏꯍꯜꯂꯒ ꯄꯨꯝꯅꯃꯛ ꯄꯨꯔꯒꯅꯗꯤ ꯑꯩꯉꯣꯟꯗ ꯀꯣꯝꯃꯦ, ꯕꯤꯀꯣꯖ ꯑꯥꯗ ꯇꯥꯏꯍꯜꯂꯗꯤ ꯁꯥꯊꯤꯅ ꯑꯦꯛꯁꯄꯦꯟꯁꯤꯞ꯫ ꯑꯗꯨꯅ ꯁꯤꯗꯒꯤ ꯄꯨꯝꯅꯃꯛ ꯇꯥꯏꯔꯅꯤ, ꯁꯜꯋꯥꯔ ꯁꯨꯠ ꯈꯔ ꯂꯩꯒꯅꯤ, ꯑꯗꯩꯗꯤ ꯀꯣꯂꯤꯛ ꯀꯣꯅꯥꯡ ꯈꯔ ꯂꯩꯈꯤꯅꯤꯀꯣ, ꯑꯗꯨꯗꯩꯗꯤ ꯉꯥꯔꯤ ꯀꯩꯀꯥ, ꯑꯗꯨꯗꯤ ꯆꯍꯤ 2ꯒꯤ꯫ ꯆꯍꯤ 2 ꯆꯥꯅꯕꯒꯤ꯫ ꯑꯁꯤ ꯇꯋꯥꯁꯤ ꯉꯧꯗꯣꯏꯔꯣ? ꯑꯁꯤ ꯇꯋꯥꯁꯤ ꯅꯪ ꯄꯤꯔꯣ꯫ ꯃꯌꯥꯝ, ꯑꯩ ꯑꯥꯂꯨ ꯉꯧꯕꯁꯦ ꯍꯧꯔꯒꯦ꯫ ꯊꯥꯎꯗꯤ ꯈꯤꯇꯪ ꯆꯥꯝꯃꯒ ꯍꯥꯎꯕꯅꯤ ꯁꯤ ꯑꯥꯂꯨ ꯃꯆꯥꯁꯦ, ꯗꯦꯁꯤ ꯑꯥꯂꯨꯁꯦ꯫ ꯖꯨꯂꯤꯌꯥ, ꯄꯥꯁꯄꯣꯔꯟ ꯂꯩꯕ꯭ꯔꯥ? ꯄꯥꯁꯄꯣꯔꯟ ꯁꯣꯛ ꯇꯧꯔꯒ ꯍꯥꯎꯕꯅꯤ꯫ ꯁꯤꯒ ꯂꯩꯕꯅꯤ꯫ ꯁꯤꯒꯁꯤ ꯂꯩꯔꯣ? ꯈꯤꯇꯪ ꯆꯤꯡꯊꯣꯛꯑꯣ꯫ ꯃꯌꯥꯝ, ꯑꯥꯂꯨ ꯚꯖꯥ ꯇꯧꯕꯁꯦ, ꯑꯥꯂꯨ ꯃꯆꯥ ꯚꯖꯥ ꯇꯧꯕꯁꯦ ꯄꯥꯁꯄꯣꯔꯟꯒ ꯆꯦꯅꯟꯒꯅ ꯉꯧꯔꯒ ꯌꯥꯝ ꯍꯥꯎꯋꯤ꯫ ꯈꯪꯗꯦ ꯃꯌꯥꯝ, ꯃꯤꯅ ꯀꯃꯥꯏꯅ ꯄꯥꯝꯕꯗꯤ꯫ ꯑꯗꯣ ꯑꯩꯒꯤꯗꯤ ꯑꯁꯨꯃꯥꯏꯅ ꯇꯧꯕꯁꯤꯅ ꯌꯥꯝ ꯍꯥꯎꯖꯕ ꯍꯦꯜꯂꯦꯕ, ꯄꯥꯝꯖꯩ ꯑꯩꯒꯤꯗꯤ ꯄꯥꯁꯄꯣꯔꯟ ꯑꯁꯨꯃꯥꯏꯅ ꯇꯧꯕꯁꯦ꯫ ꯁꯥꯗꯤ ꯁꯥꯏꯕ, ꯎꯝꯆꯥꯛꯅꯩꯕ꯫ ꯑꯩꯁꯦ ꯑꯥꯗꯁꯨꯅꯦ ꯆꯥꯛ ꯊꯣꯡꯕꯗ ꯑꯩ ꯆꯤꯝꯅꯤ ꯊꯥꯗꯦ ꯈꯪꯉꯕ꯫ ꯑꯗꯣ ꯌꯥꯝ ꯁꯥꯊꯤꯅ ꯃꯩꯈꯨꯁꯦ ꯍꯦꯟꯖꯜꯂꯛꯑꯒ ꯆꯤꯝꯅꯤ ꯊꯥꯏ꯫ ꯆꯤꯝꯅꯤꯒꯤ ꯃꯈꯣꯟꯁꯦ ꯑꯩ ꯍꯩꯅꯗꯦꯕ꯫ ꯁꯤꯅꯁꯨ ꯇꯣꯏꯗꯅ ꯀꯔꯤꯒꯤꯅꯣ ꯅꯪꯒꯤꯗꯣ ꯁꯥꯕꯒ ꯊꯥꯎ ꯆꯣꯡꯉꯛꯄꯁꯤ? ꯆꯥꯛ ꯊꯣꯡꯅꯤꯡꯗꯕꯒꯤ ꯁꯨꯞ ꯇꯣꯛꯄ ꯅꯠꯇꯦ, ꯁꯥꯃꯟꯈꯤꯕꯁꯤꯒꯅꯤ꯫ ꯆꯥꯛ ꯊꯣꯡꯕꯗꯤ ꯊꯑꯣꯏꯅ ꯌꯥꯝ ꯇꯜꯂꯨꯗꯦꯀꯣ ꯑꯩꯁꯦ, ꯑꯗꯨꯝ ꯊꯣꯡꯕꯅꯤꯅ ꯅꯨꯡꯇꯤꯒꯤ꯫ ꯍꯣꯏ, ꯅꯣꯡ ꯐꯥꯗꯣꯛꯁꯨ ꯃꯤꯅꯤꯀꯣ, ꯇꯜꯂꯛꯄ ꯌꯥꯎꯏꯀꯣ꯫ ꯇꯜꯂꯛꯄ ꯅꯨꯃꯤꯠꯇꯤ ꯐꯖꯅ ꯇꯜꯂꯤ꯫ ꯃꯥꯅꯦ, ꯃꯤꯅ ꯏꯟꯕꯤꯔꯒ ꯆꯥꯅꯤꯡꯕꯗꯣ ꯑꯗꯨꯃꯥꯏꯅꯒ ꯑꯣꯏꯔꯦ ꯑꯃꯨꯛ꯫ ꯌꯥꯝ ꯇꯟꯕ ꯌꯥꯎꯏ꯫ ꯕꯠ ꯑꯗꯔꯋꯥꯏꯁ ꯑꯗꯨꯝ ꯅꯣꯔꯃꯦꯜꯂꯤ ꯑꯩꯅ ꯊꯣꯡꯕꯅꯤꯅ ꯑꯗꯨꯝ ꯍꯦꯕꯤꯠꯁꯨ ꯑꯣꯏꯈ꯭ꯔꯕꯗꯣ, ꯑꯗꯨꯏꯁꯨ ꯌꯥꯝ ꯇꯜꯂꯨꯗꯦꯗ꯫ ꯀꯣꯝꯄ꯭ꯔꯦꯛꯁꯤꯁꯨ ꯍꯥꯞꯆꯤꯜꯂꯒꯦ꯫ ꯃꯥꯒꯤ ꯎꯇꯣꯡꯉꯥꯒ ꯏꯂꯤꯁꯀ ꯐꯨꯠꯄꯁꯦ ꯐꯖꯅ ꯀꯩꯅꯣ ꯑꯣꯏꯔꯦꯀꯣ, ꯃꯥꯅꯦ ꯐꯨꯠꯂꯦ, ꯃꯨꯜꯂꯦ꯫ ꯑꯗꯨꯅ ꯀꯣꯝꯄ꯭ꯔꯦꯛ ꯍꯥꯞꯆꯤꯟꯕ ꯌꯥꯔꯅꯤ꯫ ꯀꯣꯝꯄ꯭ꯔꯦꯛꯁꯦ ꯃꯌꯥꯝ ꯍꯥꯏ ꯈꯟꯕ ꯌꯥꯏꯀꯣ, ꯆꯥꯝꯗꯅ ꯍꯥꯞꯄꯤꯒꯦꯁꯦ꯫ ꯉꯁꯥꯏꯅ ꯆꯥꯝꯅ ꯈꯣꯠꯅ ꯄꯨꯝꯅꯃꯛ ꯁꯦꯝꯅ ꯂꯣꯏꯔꯕꯅꯤ꯫ ꯆꯥꯛꯀꯧꯕ ꯆꯥꯕ ꯆꯠꯃꯟꯈ꯭ꯔꯦ, ꯑꯗꯨꯅ ꯏꯂꯤꯁ, ꯏꯂꯤꯁ, ꯏꯂꯤꯁ ꯅꯠꯇ ꯑꯗꯨꯝ ꯃꯁꯥꯂꯥ ꯌꯥꯝ ꯆꯥꯔꯛꯄꯗꯣ, ꯑꯗꯨꯗꯨꯅ ꯑꯆꯝꯕ ꯆꯥꯅꯤꯡꯕ꯫ ꯀꯥꯈꯠꯂꯛꯑꯦ꯫ ꯍꯥꯞꯄꯤ ꯀꯣꯝꯄ꯭ꯔꯦꯛꯁꯦ꯫ ꯖꯨꯂꯤꯌꯥ, ꯅꯪ ꯊꯨꯝ ꯍꯥꯞꯄꯝꯕ꯭ꯔꯥ? ꯑꯩ ꯍꯥꯞꯇꯦ꯫ ꯊꯨꯝ ꯍꯥꯞꯄꯦ꯫ ꯖꯨꯂꯤꯌꯥꯒꯤ ꯇꯋꯥꯒꯁꯦ ꯈꯨꯔꯛ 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 ꯑꯣꯜꯂꯦ꯫ ꯁꯦ ꯈꯤꯇꯪ ꯃꯅꯦ ꯁꯤꯒꯩ ꯀꯥꯏꯗ ꯂꯩꯕꯅꯣ ꯈꯪꯗꯦ꯫ ꯁ꯭ꯀ꯭ꯔꯨ ꯂꯩꯕꯅꯦ, ꯁ꯭ꯀ꯭ꯔꯨꯁꯤꯗ ꯑꯗꯨꯗ ꯁꯤꯗ ꯂꯩꯁꯜꯂꯒ ꯑꯩꯒꯤꯁꯨ ꯑꯗꯨꯝ ꯑꯣꯜꯂꯛꯄꯗ ꯆꯥꯀꯨꯅ ꯇꯧꯔꯒꯅꯦ, ꯁ꯭ꯀ꯭ꯔꯨ ꯗ꯭ꯔꯥꯏꯚꯔꯒ ꯃꯊꯧ ꯇꯥꯗꯦ, ꯆꯥꯀꯨꯒꯤ ꯃꯇꯣꯟꯗꯨꯅ꯫ ꯑꯩꯅ ꯆꯥꯀꯨ ꯃꯇꯣꯟꯗ ꯂꯩꯁꯜꯂꯤꯅꯤ꯫ ꯑꯗꯣ ꯃꯥ ꯀꯨꯝꯊꯔꯦ ꯑꯃꯨꯛ꯫ ꯃꯌꯥꯝ ꯑꯗꯨꯝ ꯌꯦꯡꯃꯤꯟꯅꯁꯤꯀꯣ꯫ ꯃꯌꯥꯝ ꯈꯥꯡꯕ ꯉꯝꯗ꯭ꯔꯦ ꯁꯥꯕꯁꯦ꯫ ꯊꯝꯁ ꯑꯞ ꯀꯣ꯫ ꯑꯥꯗ ꯊꯝꯁ ꯑꯞ ꯐꯪꯗꯦ꯫ ꯏꯟꯗꯤꯌꯟ ꯁ꯭ꯇꯣꯔꯗꯕꯨꯗꯤ ꯊꯝꯁ ꯑꯞ ꯐꯪꯕ꯫ ꯅꯣꯔꯃꯦꯂꯤ ꯑꯥꯗ ꯐꯪꯉꯤꯁꯦ ꯀꯣꯛ, ꯄꯦꯞꯁꯤ ꯀꯩꯀꯥꯅꯤ, ꯊꯝꯁ ꯑꯞ ꯐꯪꯗꯦ꯫ ꯑꯗꯨꯅ ꯑꯩꯅ ꯊꯝꯁ ꯑꯞ ꯊꯛꯀꯦ ꯃꯣꯏꯅ ꯊꯝꯁ ꯑꯞ ꯂꯧꯔꯛꯄꯀꯣ꯫ ꯑꯥꯏꯁ ꯀ꯭ꯌꯨꯕ ꯈꯔ ꯍꯥꯞꯆꯤꯜꯂꯒ ꯃꯌꯥꯝ ꯑꯥꯂꯨ ꯉꯧꯕꯁꯨ ꯌꯦꯡꯉꯣ, ꯍꯥꯎꯒꯗ꯭ꯔꯥ ꯃꯥꯟꯕ꯭ꯔꯥ? ꯍꯥꯏꯔꯧꯗꯅ ꯖꯨꯂꯤꯌꯥ ꯏꯕꯦꯝꯃ, ꯍꯥꯎꯒꯗꯕ ꯃꯥꯟꯕ꯭ꯔꯥ? ꯍꯥꯎꯅꯤ ꯆꯤꯆꯦ, ꯑꯩ ꯐꯣꯟ ꯊꯛꯄꯗ ꯑꯩ ꯈꯨꯝꯕ ꯁꯪꯗ꯭ꯔꯦꯗ꯫ ꯀꯩꯅꯣ ꯊꯛꯆꯜꯂꯒ꯫ ꯊꯝꯁ ꯑꯞ꯫ ꯑꯗꯩ ꯀꯥꯡꯁꯣꯏꯁꯤꯁꯨ ꯌꯦꯡꯉꯨ ꯃꯌꯥꯝ꯫ ꯃꯆꯨꯗꯤ ꯐꯖꯔꯦ, ꯈꯪꯗꯦ ꯚꯤꯗꯤꯑꯣꯗ ꯐꯖꯅ ꯎꯔꯤꯔꯥ ꯎꯗ꯭ꯔꯤꯔꯗꯤ, ꯕꯠ ꯍꯥꯎꯗꯤ ꯍꯥꯎꯔꯅꯤ, ꯃꯅꯝꯁꯨ ꯅꯨꯡꯁꯤꯔꯦ꯫ ꯚꯤꯗꯤꯑꯣꯗꯒ ꯃꯅꯝꯁꯦ ꯊꯥꯗꯣꯛꯄ ꯌꯥꯔꯗꯤ ꯑꯦꯠꯂꯤꯁ ꯑꯩꯅ ꯍꯥꯏꯔꯤꯗꯣ ꯊꯥꯖꯒꯅꯤꯕ, ꯊꯥꯗꯣꯛꯄ ꯌꯥꯗ꯭ꯔꯕꯅꯤꯅ ꯈꯪꯗ꯭ꯔꯦ꯫ ꯈꯪꯗꯔꯦ꯫ ꯏꯂꯤꯁꯥꯗꯁꯨ ꯐꯖꯅ ꯊꯥꯗꯣꯛꯄꯅꯤꯅ꯫ ꯆꯝꯊꯣꯡ ꯊꯣꯡꯕꯗ ꯏꯂꯤꯁꯥ ꯉꯧꯔꯒ ꯍꯥꯞꯄꯁꯦ, ꯏꯂꯤꯁꯥꯒꯤ ꯃꯥꯏ ꯃꯅꯝ, ꯏꯂꯤꯁꯥꯒꯤ ꯃꯍꯥꯎ ꯑꯗꯨꯃꯥꯏꯅ ꯃꯍꯥꯎ ꯑꯃ ꯂꯩꯗꯅ, ꯑꯗꯨꯗꯨꯅꯅꯦ ꯐ꯭ꯂꯦꯕꯔꯗꯣ ꯀꯩꯅꯣ ꯍꯥꯎꯕ ꯍꯦꯜꯂꯦꯕꯀꯣ ꯆꯝꯊꯣꯡꯗ꯫ ꯕꯠ ꯑꯗꯨꯁꯨ ꯏꯂꯤꯁꯥ ꯄꯥꯝꯗꯕꯁꯨ ꯃꯤ ꯃꯌꯥꯝ ꯂꯩꯀꯣ, ꯃꯥꯒꯤ ꯃꯅꯝꯗꯣ ꯅꯨꯡꯉꯥꯏ ꯍꯩꯅꯗꯕ꯫ ꯑꯩꯈꯣꯏꯗꯤ ꯐꯖꯅ ꯄꯥꯝꯃꯦ꯫ ꯄꯥꯝꯖꯩꯌꯦ꯫ ꯑꯗꯨꯁꯨ ꯍꯟꯗꯛꯇꯤ ꯈꯤꯔꯦ꯫ ꯍꯟꯗꯛꯇꯤ ꯏꯂꯤꯁꯥ ꯈꯤꯔꯦ꯫ ꯆꯥꯃꯟꯈꯤꯗꯅ꯫ ꯕꯠ ꯆꯝꯊꯣꯡꯒꯗꯤ ꯀꯩꯅꯣ ꯊꯥꯎ ꯍꯥꯞꯇ꯭ꯔꯕꯅꯤꯅ ꯀꯩꯁꯨꯕꯨꯗꯤ ꯇꯧꯔꯣꯏꯀꯣ꯫ ꯕꯠ ꯑꯩ ꯑꯥꯂꯨ ꯚꯖꯥꯁꯦ ꯁꯝꯊꯤꯡ ꯑꯦꯛꯁꯥꯏꯇꯦꯗꯅꯤ꯫ ꯁꯤ ꯍꯥꯎꯕꯅ ꯂꯣꯏꯔꯅꯤ꯫ ꯃꯣꯔꯣꯛꯄꯨꯗꯤ ꯌꯥꯝꯅ ꯍꯥꯞꯇꯦꯀꯣ, ꯑꯉꯥꯡ ꯆꯥꯗꯣꯏꯅꯤꯅ꯫ ꯑꯩ ꯏꯆꯥꯅꯨꯄꯥꯁꯤꯅ ꯃꯣꯔꯣꯛꯁꯦ, ꯌꯦꯟ ꯊꯣꯡꯕꯗ ꯃꯣꯔꯣꯛ ꯁꯥꯕꯗ ꯀꯥꯏꯗꯦꯀꯣ, ꯁꯥꯗꯦ ꯍꯥꯏꯔꯒ ꯑꯗꯨꯝ ꯆꯥꯅꯤ꯫ ꯍꯋꯥꯏ ꯊꯣꯡꯕꯗ ꯃꯣꯔꯣꯛ ꯍꯥꯞꯇ꯭ꯔꯁꯨ ꯃꯣꯔꯣꯛ ꯁꯥꯏ ꯍꯥꯏꯔꯒ ꯆꯥꯔꯣꯏꯀꯣ꯫ ꯆꯥꯅꯤꯡꯕ ꯅꯠꯇꯕꯅꯤꯅ꯫ ꯃꯥꯒꯤ ꯑꯗꯨꯝ ꯑꯩ ꯏꯆꯥꯅꯨꯄꯥꯗ ꯅꯠꯇꯦꯗ, ꯃꯣꯁꯂꯤ ꯑꯉꯥꯡꯁꯤꯡꯁꯦ ꯑꯩꯅ ꯎꯅꯔꯛꯄꯗꯀꯣ, ꯑꯗꯨꯝ ꯆꯤꯛꯀꯟ ꯆꯥꯕꯗꯗꯤ ꯍꯥ ꯍꯥ ꯇꯧꯔꯁꯨꯀꯣ, ꯑꯃ ꯆꯥꯗꯣꯏꯅꯤꯅ꯫ ꯑꯗꯨꯅꯤ ꯆꯤꯛꯀꯟ ꯆꯥꯕꯗꯗꯤ ꯀꯃꯥꯏꯅ ꯇꯧꯔꯤꯅꯣ ꯌꯦꯡꯉꯨ꯫ ꯑꯗꯣ ꯍꯋꯥꯏꯗꯤ ꯆꯥꯅꯤꯡꯗꯦ ꯃꯥ꯫ ꯃꯤ ꯑꯇꯣꯞꯄ ꯑꯉꯥꯡꯗꯤ ꯍꯋꯥꯏꯒ ꯑꯥꯂꯨꯒ ꯆꯥꯒ ꯍꯥꯏꯅꯩ, ꯑꯗꯣ ꯑꯩꯈꯣꯏ ꯃꯆꯥꯗꯤ ꯆꯥꯗꯦ꯫ ꯍꯥꯎꯔꯅꯤ, ꯐꯖꯅ ꯍꯥꯎꯔꯅꯤ꯫ ꯆꯥꯅꯤꯡꯕꯅꯕꯨ ꯂꯣꯏꯈꯠꯂꯛꯑꯦ꯫ ꯂꯛꯁꯃꯤꯅ ꯊꯣꯡꯕꯅꯤꯅ꯫ ꯑꯩꯁ, ꯋꯥꯔꯤꯗꯣ꯫ ꯑꯍꯟꯅꯒ ꯌꯦꯡꯉꯗꯤ ꯍꯥꯏꯅꯤꯀꯣ, ꯑꯁꯦꯡ ꯑꯃꯥꯡ ꯅꯥꯏꯗ꯭ꯔꯦꯅ꯫ ꯁꯦ, ꯑꯍꯟꯁꯦ ꯑꯩꯈꯣꯏ ꯏꯃꯨꯡꯁꯤꯒ ꯍꯧꯖꯤꯛ ꯍꯧꯖꯤꯛ ꯑꯩꯅ ꯈ꯭ꯋꯥꯏꯗꯒꯤ ꯑꯍꯟꯅꯤ꯫ ꯑꯗꯨꯅ ꯑꯩꯅ ꯊꯛꯑꯗꯤ ꯀꯩꯁꯨ ꯀꯥꯏꯗ꯭ꯔꯦ꯫ ꯀꯥꯏꯗ꯭ꯔꯦ꯫ ꯅꯠꯇꯦ꯫ ꯑꯩꯈꯣꯏꯒꯤ ꯑꯍꯟ ꯀꯩꯀꯥ ꯌꯥꯎꯔꯒꯗꯤ ꯁꯨꯃꯥꯏꯅꯗꯤ ꯑꯩꯈꯣꯏ ꯇꯧꯗꯦꯀꯣ꯫ ꯑꯁꯦꯡ ꯑꯃꯥꯡ ꯑꯗꯨꯝ ꯀꯩꯅꯣ ꯇꯧꯔꯒ ꯇꯧꯏ, ꯕꯠ ꯑꯍꯟ ꯌꯥꯎꯗꯕꯅꯤꯅ ꯀꯩꯅꯣ ꯁꯨꯃꯥꯏꯅ ꯑꯗꯨꯝ ꯊꯛꯑ ꯊꯛꯑꯒ ꯊꯣꯡꯉꯕꯅꯤ꯫ ꯃꯌꯥꯝ, ꯑꯩ ꯆꯥꯕꯁꯦ ꯉꯥꯏꯍꯥꯛ ꯈꯤꯇꯪꯈꯛ ꯍꯥꯞꯄꯝꯒꯦꯀꯣ, ꯃꯇꯦꯛ ꯈꯛꯇꯪ, ꯄꯨꯔꯥ ꯐꯨꯜ ꯆꯥꯕꯗꯤ ꯎꯠꯆꯔꯔꯣꯏꯒꯦ꯫ ꯀꯩꯅꯣꯅꯤꯀꯣ, ꯁꯤꯁꯦ ꯉꯁꯥꯏꯁꯨ ꯍꯥꯏꯈ꯭ꯔꯦ ꯊꯣꯡꯕꯗꯁꯨ, ꯀꯣꯝꯄ꯭ꯔꯦꯛ ꯆꯝꯊꯣꯡꯀꯣ꯫ ꯀꯣꯝꯄ꯭ꯔꯦꯛ ꯆꯝꯊꯣꯡꯁꯦ ꯆꯥꯒꯦ꯫ ꯆꯥꯅꯤꯡꯅꯁꯨ ꯂꯩꯔꯝꯕꯅꯤ꯫ ꯑꯗꯩꯗꯤ ꯎꯇꯨꯉꯥ ꯑꯃꯦꯠꯄ ꯑꯃ, ꯑꯗꯩꯗꯤ ꯌꯦꯟ ꯀꯥꯡꯍꯧꯁꯤꯗꯤ ꯆꯥꯊꯣꯛꯈ꯭ꯔꯦꯀꯣ, ꯈꯤꯇꯪꯇ ꯉꯥꯏꯔꯦ꯫ ꯑꯗꯣ ꯆꯥꯛꯀ ꯅꯠꯇꯕ ꯑꯗꯨꯝ ꯁꯥꯏꯗꯇ ꯑꯗꯨꯝ ꯆꯥꯈꯤꯕꯗꯣ꯫ ꯑꯗꯩꯗꯤ ꯑꯂꯨ ꯚꯖꯥ ꯂꯩꯔꯦꯀꯣ꯫ ꯁꯅꯥ ꯑꯥꯗ ꯂꯩꯔꯦ, ꯒ꯭ꯔꯤꯟꯒꯤ ꯀꯩꯅꯣꯗ ꯂꯩꯕꯗꯣ, ꯁꯨꯠꯀꯦꯁꯀꯤ ꯃꯅꯥꯛꯇ ꯒ꯭ꯔꯤꯟ ꯂꯩꯕꯗꯣ, ꯑꯗꯨꯒ ꯂꯩꯕꯅꯤ ꯏꯁꯤꯡ ꯕꯣꯇꯜ ꯑꯃ꯫ ꯑꯩ ꯏꯆꯥꯅꯨꯄꯥ ꯏꯁꯤꯡ ꯍꯪꯕꯀꯣ, ꯃꯥꯒꯤ ꯕꯣꯇꯜ ꯂꯩꯕꯗꯣ ꯎꯠꯄ꯫ ꯍꯥꯎꯋꯦ, ꯗꯨꯅꯤꯌꯥ꯫ ꯐꯖꯅ ꯍꯥꯎꯔꯝꯕ꯭ꯔꯥ? ꯉꯁꯥꯏ ꯇꯪꯕꯗꯨꯁꯨ ꯍꯥꯎꯗꯤ ꯍꯥꯎꯋꯦꯕꯀꯣ꯫ ꯑꯗꯨꯒ ꯆꯥꯛꯀ ꯆꯥꯔꯒꯅ ꯑꯃꯨꯛ ꯍꯥꯎꯋꯦ꯫ ꯍꯥꯎ ꯑꯃ꯫ ꯑꯅꯨꯀꯨꯃꯅ ꯅꯨꯡꯁꯤꯅ ꯄꯤꯕꯤꯔꯛꯄꯒꯤ ꯁꯥꯊꯤꯅ ꯍꯥꯎꯋꯦ꯫ ꯊꯣꯛꯈ꯭ꯔꯦ꯫ ꯁꯤꯒꯨꯝꯕꯁꯤꯗꯤ ꯑꯃꯠꯇ ꯃꯥꯡꯍꯟꯕ ꯌꯥꯗꯦꯕ꯫ ꯍꯥꯎꯔꯦ꯫ ꯃꯌꯥꯝ, ꯚꯤꯗꯤꯑꯣꯁꯦ ꯁꯥꯡꯍꯜꯂꯔꯣꯏꯒꯦꯀꯣ꯫ ꯚꯤꯗꯤꯑꯣ ꯆꯥꯕꯒꯤ ꯁꯤꯗ ꯑꯗꯨꯝ ꯂꯣꯏꯁꯤꯜꯂꯒꯦ꯫ ꯑꯗꯨ ꯆꯥꯕ ꯂꯣꯏꯔꯒ ꯑꯃꯨꯛ ꯐꯪꯅꯁꯤꯀꯣ꯫ ꯃꯌꯥꯝ, ꯚꯤꯗꯤꯑꯣꯁꯦ ꯃꯇꯥꯡꯁꯤꯒ ꯑꯗꯨꯝ ꯂꯣꯏꯁꯤꯜꯂꯒꯦꯀꯣ꯫ ꯑꯗꯨꯒ ꯑꯅꯨꯗ ꯑꯃꯨꯛꯁꯨ ꯍꯥꯏꯖꯔꯤꯀꯣ, thank you so much ꯑꯅꯨ꯫ ꯑꯅꯨꯅ ꯑꯩꯒꯤꯗꯃꯛꯇ ꯀꯣꯝꯄ꯭ꯔꯦꯛ ꯄꯨꯕꯤꯔꯛꯄꯒꯤꯗꯃꯛꯇ, ꯑꯩꯅ ꯗꯦꯁꯤ ꯑꯥꯂꯨ ꯃꯆꯥꯗꯨꯁꯨ ꯄꯨꯕꯤꯔꯛꯄꯒꯤꯗꯃꯛꯇ꯫ ꯑꯩꯁꯦ ꯀꯨꯏꯔꯦ ꯆꯥꯗꯕ, ꯁꯥꯊꯤꯅ ꯆꯥꯅꯤꯡꯉꯝꯕꯅꯤꯀꯣ꯫ ꯑꯩꯅ ꯑꯅꯨꯗꯁꯨ ꯍꯥꯏꯈꯤꯕꯅꯤ, ꯑꯥꯂꯨ ꯃꯆꯥꯗꯣ ꯌꯥꯝ ꯆꯥꯅꯤꯡꯉꯤ ꯍꯥꯏꯅꯀꯣ, ꯗꯦꯁꯤ ꯑꯥꯂꯨ ꯑꯗꯨꯝ ꯋꯥꯔꯤ ꯁꯥꯟꯅꯕꯗ꯫ ꯑꯗꯨꯗꯨꯅ ꯃꯥꯅ ꯄꯨꯕꯤꯔꯛꯑꯦ꯫ ꯀꯣꯝꯄ꯭ꯔꯦꯛꯇꯤ ꯑꯩ ꯁꯨꯡꯄꯟ ꯄꯟꯈꯤꯗꯦꯀꯣ꯫ ꯑꯗꯣ ꯃꯥꯅ ꯄꯨꯕꯤꯔꯛꯄꯗꯣ ꯌꯥꯝ ꯍꯔꯥꯎꯏꯀꯣ, ꯀꯣꯝꯄ꯭ꯔꯦꯛꯀꯗꯣ ꯀꯨꯏꯔꯦ ꯆꯥ ꯐꯪꯗꯕ ꯀꯣꯝꯄ꯭ꯔꯦꯛꯀꯀꯣ꯫ ꯑꯗꯨꯗꯨꯅ ꯉꯁꯤꯗꯤ ꯐꯖꯅ ꯆꯝꯊꯣꯡ ꯊꯣꯡꯉꯦ, ꯑꯗꯨꯒ ꯁꯥꯊꯤꯅꯁꯨ ꯍꯥꯎꯔꯝꯃꯦꯀꯣ꯫ ꯅꯨꯡꯁꯤꯅ ꯄꯤꯔꯛꯑꯗꯤ ꯍꯥꯎꯏ ꯍꯥꯏꯗꯨꯅꯤ, ꯅꯠꯇ꯭ꯔꯥ? ꯑꯗꯨꯅ ꯊꯣꯡꯉꯦ, ꯆꯥꯔꯦ, ꯐꯖꯅ ꯍꯥꯎꯔꯦ꯫ ꯑꯩꯗꯤ ꯍꯛꯆꯥꯡꯁꯦ ꯌꯥꯗ꯭ꯔꯦ, ꯐꯖꯅ ꯅꯣꯏꯊꯣꯛꯑꯦꯕ ꯑꯗꯨꯝ ꯆꯥꯅ ꯂꯩꯕꯒꯤ꯫ ꯑꯗꯨꯅꯦ, ꯍꯌꯦꯡ ꯑꯥꯗ ꯆꯠꯂꯒ ꯑꯣꯏꯅ ꯑꯦꯛꯁꯔꯁꯥꯏꯁ ꯇꯧꯔꯒ ꯏꯁꯥꯁꯦ ꯑꯃꯨꯛ ꯃꯦꯟꯇꯦꯟ ꯇꯧꯗꯕ ꯌꯥꯗ꯭ꯔꯦ꯫ ꯍꯧꯖꯤꯛꯀꯤꯗꯤ ꯑꯩ ꯃꯋꯥ ꯂꯧꯗ꯭ꯔꯦ, ꯑꯗꯨꯝ ꯆꯥꯅ ꯂꯩꯔꯦ꯫ ꯑꯗꯨꯅꯤ, ꯑꯗꯨꯒ ꯚꯤꯗꯤꯑꯣꯁꯤꯁꯨ ꯑꯗꯨꯝ ꯃꯇꯥꯡꯁꯤꯒ ꯂꯣꯏꯁꯤꯜꯂꯒꯦ꯫ ꯚꯤꯗꯤꯑꯣꯁꯦ ꯅꯨꯡꯉꯥꯏꯕꯤꯔꯗꯤ ꯂꯥꯏꯛ, ꯁꯦꯌꯔ, ꯁꯕꯁꯀ꯭ꯔꯥꯏꯕ ꯇꯧꯕꯤꯔꯝꯃꯣ꯫ ꯀꯣꯃꯦꯟꯗꯁꯨ ꯍꯥꯏꯕꯤꯔꯛꯎ ꯅꯨꯡꯉꯥꯏ ꯅꯨꯡꯉꯥꯏꯇꯦꯗꯣ꯫ ꯑꯩꯅ ꯑꯩꯒꯤ ꯍꯥꯟꯅꯒꯤ ꯚ꯭ꯌꯨꯋꯔꯁ ꯃꯌꯥꯝꯕꯨꯁꯨ ꯑꯩꯕꯨ ꯁꯞꯄꯣꯔꯠ ꯇꯧꯕꯤꯕꯒꯤꯗꯃꯛꯇ thank you so much. And ꯑꯩꯒꯤ ꯑꯅꯧꯕ ꯚ꯭ꯌꯨꯋꯔꯁꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯗꯕ ꯑꯣꯏꯔꯗꯤ ꯄ꯭ꯂꯤꯖ ꯇꯧꯕꯤꯔꯝꯃꯣ ꯆꯦꯅꯦꯜꯁꯤꯕꯨ ꯁꯕꯁꯀ꯭ꯔꯥꯏꯕ꯫ ꯑꯦꯟ ꯀꯩ ꯍꯥꯏꯅꯤ, thank you ꯑꯅꯨ ꯑꯃꯨꯛꯀꯣ꯫ ꯑꯗꯨꯒ ꯂꯣꯏꯁꯤꯜꯂꯒꯦ ꯚꯤꯗꯤꯑꯣꯁꯦ꯫ Bye everyone, good night, ꯅꯨꯡꯉꯥꯏꯅ ꯂꯩꯌꯨꯀꯣ ꯃꯌꯥꯝ꯫